ꯇꯣꯉꯥꯟ ꯇꯣꯉꯥꯟꯕ ꯂꯥꯜꯍꯧꯂꯨꯞ ꯀꯌꯥꯅ ꯑꯊꯤꯡꯕ ꯑꯃꯗꯤ ꯕꯣꯏꯀꯣꯠ ꯇꯧꯕ ꯂꯩꯔꯕꯁꯨ, ꯉꯔꯥꯡ ꯃꯅꯤꯄꯨꯔ ꯂꯩꯉꯥꯛꯅ ꯁꯤꯟꯗꯨꯅ ꯏꯟꯗꯤꯌꯥꯒꯤ 77ꯁꯨꯕ ꯅꯤꯡꯈꯥ ꯇꯝꯈꯤꯕꯒꯤ ꯅꯨꯃꯤꯠ ꯄꯥꯂꯟ ꯊꯧꯔꯝ ꯄꯥꯡꯊꯣꯛꯈ꯭ꯔꯦ꯫ ꯐꯥꯔꯁ MRꯒꯤ ꯄꯦꯔꯦꯗ ꯒ꯭ꯔꯥꯎꯟꯗ ꯄꯥꯡꯊꯣꯛꯈꯤꯕ ꯊꯧꯔꯝ ꯑꯗꯨꯗ ꯃꯅꯤꯄꯨꯔꯒꯤ ꯆꯤꯐ ꯃꯤꯅꯤꯁꯇꯔ N ꯕꯤꯔꯦꯟꯅ ꯚꯥꯔꯠꯀꯤ ꯃꯆꯨ ꯑꯍꯨꯝꯒꯤ ꯐꯤꯔꯥꯜ ꯄꯥꯏꯍꯟꯗꯨꯅ ꯍꯧꯗꯣꯛꯈꯤ꯫ ꯄꯨꯟꯅ ꯀꯟꯇꯤꯟꯖꯦꯟꯠ 16ꯅ ꯃꯥꯔꯆ ꯄꯥꯁ ꯆꯠꯈꯤ, ꯂꯣꯏꯅꯅ ꯃꯅꯤꯄꯨꯔꯒꯤ ꯆꯤꯐ ꯃꯤꯅꯤꯁꯇꯔꯅ ꯁꯂꯥꯃꯤ ꯑꯣꯏꯈꯤ꯫ ꯊꯧꯔꯝ ꯑꯗꯨꯗ ꯃꯤꯅꯤꯁꯇꯔꯁꯤꯡ, MLAꯁꯤꯡ, ꯄꯨꯂꯤꯁ ꯑꯃꯗꯤ ꯁꯤꯚꯤꯜꯒꯤ ꯃꯀꯣꯛ ꯊꯣꯡꯕ ꯀꯌꯥꯁꯨ ꯁꯔꯨꯛ ꯌꯥꯈꯤ꯫ ꯊꯧꯔꯝꯒꯤ ꯁꯔꯨꯛ ꯑꯃ ꯑꯣꯏꯅ CM Trophy for Community Service, CM Trophy for Drug Campaignꯒꯤ ꯃꯅꯥ ꯃꯤꯑꯣꯏ ꯃꯉꯥꯗ ꯌꯦꯟꯊꯣꯛꯈꯤ ꯑꯃꯗꯤ ꯃꯊꯧ ꯃꯁꯛ ꯈꯪꯅ ꯇꯧꯕꯒꯤꯗꯃꯛ ꯐꯣꯔꯦꯟꯁꯤꯛ ꯁꯥꯏꯟꯁꯀꯤ ꯗꯤꯔꯦꯛꯇꯔ ꯔꯣꯖꯤ RK ꯑꯃꯗꯤ ꯃꯍꯥꯛꯀꯤ ꯇꯤꯝꯕꯨꯁꯨ ꯃꯅꯥ ꯄꯤꯈꯤ꯫ ꯊꯧꯔꯝ ꯑꯗꯨꯗ ꯆꯤꯐ ꯒꯦꯁ꯭ꯠꯅ ꯋꯥ ꯉꯥꯡꯂꯗꯨꯅ ꯂꯝꯗꯝ ꯑꯁꯤꯗ BJPꯒꯤ ꯂꯩꯉꯥꯛ ꯂꯥꯛꯄꯗꯒꯤ ꯆꯍꯤ 6ꯔꯣꯝ ꯑꯁꯤ ꯕꯟ ꯕ꯭ꯂꯣꯀꯦꯗ, ꯈꯠꯅ ꯆꯩꯅꯕ ꯑꯃꯠꯇ ꯊꯣꯛꯇꯅ ꯆꯥꯎꯈꯠꯄꯒꯤ ꯂꯝꯕꯤꯗ ꯈꯨꯃꯥꯡ ꯆꯥꯎꯁꯤꯟꯗꯨꯅ ꯂꯥꯛꯂꯤ꯫ ꯆꯤꯡ ꯑꯃꯗꯤ ꯇꯝ ꯃꯥꯟꯅꯅ ꯆꯠꯅꯕ ꯑꯍꯦꯟꯕ ꯕꯖꯦꯠ ꯍꯥꯞꯂꯒꯅꯤ꯫ ꯂꯝꯗꯝ ꯑꯁꯤꯗ ꯗ꯭ꯔꯒ ꯃꯔꯨ ꯐꯪꯅ ꯃꯨꯊꯠꯅꯕ ꯂꯩꯉꯥꯛꯅ ꯍꯣꯠꯅꯔꯤꯕ ꯑꯁꯤꯗ ꯃꯤꯌꯥꯝꯅꯁꯨ ꯁꯄꯣꯔꯠ ꯇꯧꯕꯤꯌꯨ ꯑꯃꯗꯤ ꯍꯧꯈꯤꯕ ꯆꯍꯤ ꯈꯔ ꯑꯁꯤꯗ ꯃꯅꯤꯄꯨꯔꯅ ꯆꯥꯎꯈꯠ ꯈꯣꯡꯊꯥꯡꯒꯤ ꯂꯝꯗ ꯈꯨꯃꯥꯡ ꯆꯥꯎꯁꯤꯜꯂꯛꯂꯕ ꯃꯇꯝ ꯑꯁꯤꯗ ꯍꯟꯗꯛ ꯊꯣꯛꯂꯤꯕ ꯏꯔꯥꯡ ꯑꯁꯤꯅ ꯆꯥꯎꯈꯠ ꯊꯧꯔꯥꯡꯒꯤ ꯊꯕꯛ ꯀꯌꯥꯗ ꯄꯟꯗꯨꯅ ꯂꯩꯔꯤ ꯑꯃꯗꯤ ꯇꯪꯗꯨ ꯂꯩꯇꯥꯕ ꯄꯨꯔꯛꯅꯕ ꯂꯩꯉꯥꯛꯅꯁꯨ ꯀꯟꯅ ꯍꯣꯠꯅꯔꯤ꯫ ꯃꯁꯤꯗ ꯂꯝꯗꯝ ꯑꯁꯤꯒꯤ ꯃꯤꯌꯥꯝꯅꯁꯨ ꯁꯄꯣꯔꯠ ꯇꯧꯕꯤꯌꯨ ꯍꯥꯏꯈꯤ꯫ Independence Day greetings to everyone. ꯇꯔꯥꯝꯅ ꯑꯣꯛꯆꯔꯤ꯫ ꯆꯍꯤ 297ꯀꯤ ꯑꯁꯤꯒꯤ ꯔꯥꯖꯙꯥꯅꯤ ꯑꯃꯗꯤ ꯑꯇꯩ Chief Minister Shri Nongthombam Biren, Police, DM College of Science, Manipur Reserve Battalion, 2nd India Reserve Battalion, March Past ꯂꯣꯏꯔꯕ Director. Combined 2nd India Reserve Battalion dais ꯇꯝꯅ ꯂꯦꯡꯕꯤꯔꯛꯂꯤ꯫ ꯑꯩꯈꯣꯏꯅ ꯉꯁꯤ ꯗ꯭ꯔꯒ ꯊꯤꯡꯕꯁꯤꯅ ꯃꯔꯝ ꯑꯣꯏꯔꯀꯥꯟꯗ ꯚꯥꯔꯠꯀꯤ ꯃꯦꯟꯂꯦꯟ ꯑꯦꯔꯤꯌꯥꯁꯤꯡꯗ ꯑꯗꯨꯛꯀꯤ ꯃꯇꯤꯛ ꯅꯍꯥꯔꯣꯜꯁꯤꯡꯕꯨ ꯀꯥꯟꯅꯕ ꯐꯪꯍꯜꯂꯤ, ꯃꯈꯣꯏꯕꯨ ꯐꯠꯇꯕ ꯗ꯭ꯔꯒꯇꯒꯤ ꯑꯩꯈꯣꯏꯅ ꯉꯥꯛꯊꯣꯛꯏꯕꯅꯤ꯫ ꯅꯨꯡꯁꯤꯖꯔꯕ ꯃꯤꯄꯨꯝ ꯈꯨꯗꯤꯡꯃꯛ, ꯃꯤꯑꯣꯏꯕꯒꯤ ꯀꯔꯥꯝ ꯆꯥꯎꯕ ꯊꯧꯑꯣꯡ ꯀꯌꯥꯅ ꯃꯥꯂꯦꯝꯒꯤ ꯃꯍꯧꯁꯥꯒꯤ ꯁꯛꯇꯝ, ꯑꯏꯪ ꯑꯁꯥ, ꯅꯣꯡꯖꯨ ꯅꯨꯡꯁꯥꯒꯤ ꯐꯤꯕꯝ ꯀꯥꯏ ꯀꯥꯏꯍꯜꯂꯦ ꯍꯥꯏꯕꯁꯤ ꯑꯩꯈꯣꯏꯅ ꯈꯪꯉꯤ꯫ ꯉꯁꯤ ꯅꯣꯡ ꯇꯥꯔꯛꯄ ꯃꯇꯝꯗ ꯇꯨꯔꯦꯜ ꯃꯌꯥꯗ ꯂꯩꯕ ꯏꯆꯤꯜ ꯏꯅꯥꯎꯁꯤꯡ ꯎꯕꯤꯔꯝꯒꯅꯤ꯫ ꯇꯨꯔꯦꯜꯗ ꯍꯧꯖꯤꯛ ꯏꯁꯤꯡ ꯑꯔꯨꯕ ꯎꯕ ꯐꯪꯗ꯭ꯔꯕꯅꯤ꯫ ꯀꯔꯤꯒꯤ? ꯄꯥꯛꯇꯛꯅꯅ ꯆꯤꯡ ꯀꯣꯛꯊꯣꯛꯈꯤꯕꯗꯣ, ꯃꯗꯨꯅ ꯃꯔꯝ ꯑꯣꯏꯔꯀꯥꯟꯗ ꯑꯩꯈꯣꯏꯒꯤ ꯐꯠꯇꯕ ꯄꯣꯄꯤ ꯄ꯭ꯂꯥꯟꯇꯦꯁꯟ ꯇꯧꯕ ꯃꯇꯝꯗ ꯊꯨꯝ ꯍꯥꯞꯆꯤꯟꯕ, ꯐꯔꯇꯤꯂꯥꯏꯖꯔ ꯍꯥꯞꯆꯤꯟꯕꯗꯨꯅ ꯂꯩꯕꯥꯛꯁꯤ ꯖꯣꯔꯣ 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 ꯂꯥꯎꯅ ꯂꯣꯏꯅ ꯁꯣꯛ ꯑꯣꯏꯔꯕꯅꯤꯅ ꯍꯧꯖꯤꯛ ꯅꯣꯡ ꯇꯥꯔꯛꯄ ꯃꯇꯝꯗ ꯂꯩꯕꯥꯛꯁꯤꯡꯗꯨ ꯑꯣꯏꯅ ꯂꯣꯏꯅ ꯇꯨꯔꯦꯟꯗ ꯇꯥꯔꯛꯈ꯭ꯔꯦ, ꯂꯣꯛꯇ ꯇꯥꯔꯛꯈ꯭ꯔꯦ꯫ ꯌꯦꯡꯕꯤꯌꯨ, ꯑꯩꯅ ꯍꯥꯏꯕꯁꯤ ꯊꯥꯖꯗ꯭ꯔꯒ ꯍꯧꯖꯤꯛ ꯇꯨꯔꯦꯟꯗ ꯍꯦꯛꯇ ꯆꯠꯂꯒ ꯏꯆꯤꯜ ꯏꯅꯥꯎ ꯃꯌꯥꯝ ꯌꯦꯡꯉꯨ꯫ ꯇꯨꯔꯦꯜꯒꯤꯗ ꯂꯥꯛꯏꯕ ꯁꯤꯜꯇꯦꯁꯟ, ꯂꯣꯛꯇꯥꯛꯇ ꯂꯥꯛꯏꯕ ꯁꯤꯜꯇꯦꯁꯟ ꯌꯥꯝꯅ ꯃꯔꯤ ꯂꯩꯅꯕ ꯄꯣꯠ ꯉꯥꯛꯇꯅꯤ꯫ ꯑꯗꯨꯅ ꯑꯩꯈꯣꯏ ꯑꯩꯒꯤ ꯂꯅꯥꯏꯒꯤ ꯑꯣꯏꯕ ꯄꯣꯠ, ꯃꯥꯒꯤ ꯂꯅꯥꯏꯒꯤ ꯑꯣꯏꯕ ꯄꯣꯠ ꯈꯥꯏꯗꯣꯛꯅꯔꯀꯥꯟꯗ ꯄ꯭ꯔꯖꯥ ꯃꯤꯌꯥꯝꯒꯤ ꯑꯣꯏꯕ ꯉꯁꯤꯒꯤ ꯃꯤꯔꯣꯜ ꯁꯣꯛꯑꯣꯏꯗꯕ ꯃꯑꯣꯡꯗ, ꯇꯨꯡꯒꯤ ꯃꯤꯔꯣꯜ ꯁꯣꯛꯑꯣꯏꯗꯕ ꯃꯑꯣꯡꯗ ꯑꯩꯈꯣꯏ ꯊꯕꯛ ꯇꯧꯃꯤꯟꯅꯕ ꯍꯥꯏꯕꯁꯤ ꯇꯉꯥꯏ ꯐꯗꯦꯅ ꯈꯜꯂꯤ꯫